ꯉꯥꯏꯍꯥꯛ ꯂꯩꯕꯒ ꯃꯤꯡꯁꯦꯜꯁꯨ ꯊꯕꯛ ꯁꯨꯕ ꯂꯥꯛꯑꯝꯃꯤ꯫ ꯂꯤꯌꯣ ꯃꯄꯥꯟꯗ ꯈꯕꯔꯗꯨ ꯄꯥꯗꯨꯅ ꯂꯩꯔꯝꯃꯤ꯫ ꯃꯤꯡꯁꯦꯜ ꯀꯔꯤꯁꯨ ꯀꯣꯏꯗꯅ ꯍꯥꯏꯔꯛꯏ, "ꯗꯥ ꯂꯤꯌꯣ, ꯅꯣꯏ ꯅꯃꯥꯟꯅꯕꯗꯨꯗꯤ ꯆꯠꯈ꯭ꯔꯕꯣ?" "ꯆꯠꯇ꯭ꯔꯤꯗ, ꯃꯁꯥꯗꯣ ꯉꯔꯥꯡ ꯇꯨꯝꯕ ꯌꯥꯗꯕꯒꯤ ꯆꯣꯛꯊꯩꯅ ꯍꯤꯞꯍꯧꯔꯤꯕꯅꯤ꯫ ꯑꯗꯣ ꯉꯁꯤꯗꯤ ꯌꯥꯝ ꯉꯟꯅ ꯂꯥꯛꯏꯅ?" "ꯈꯔ ꯉꯟꯅ ꯇꯧꯊꯣꯛꯑꯝꯃꯒꯦ ꯇꯧꯕꯅꯦ꯫" "ꯍꯣꯏ, ꯍꯣꯏ꯫ ꯑꯗꯣ ꯅꯪ ꯍꯣꯔꯦꯟ ꯐꯤ ꯁꯨꯕꯗ ꯑꯩꯒꯤ ꯐꯤꯔꯣꯜ ꯈꯔ ꯂꯩꯍꯧꯕꯅꯦ, ꯑꯗꯨ ꯑꯃꯨꯛꯇ ꯌꯥꯎꯊꯣꯛꯑꯝꯃꯨꯀꯣ꯫" "ꯍꯣꯏ, ꯗꯥ ꯂꯤꯌꯣ꯫" ꯑꯁꯤ ꯍꯥꯏꯔꯒ ꯃꯤꯡꯁꯦꯜ ꯏꯃꯨꯡꯒꯤ ꯊꯕꯛ ꯀꯩꯀꯥ ꯇꯧꯅꯕ ꯆꯪꯈ꯭ꯔꯦ꯫ ꯏꯝꯖꯥꯜꯁꯨ ꯃꯍꯥꯛꯀꯤ ꯁꯨꯇꯤꯡꯒꯤꯗꯃꯛ ꯊꯣꯛꯂꯛꯏ꯫ ꯕꯤꯀꯦꯁ ꯍꯣꯏꯒꯤ ꯂꯝꯕꯤ ꯊꯣꯛꯄꯗꯨꯗ ꯍꯥꯏꯐꯦꯠ ꯆꯪꯂꯛꯑꯝꯃꯤ꯫ ꯕꯤꯀꯦꯁ ꯌꯥꯝ ꯉꯛꯅ, "ꯑꯦ, ꯀꯩ ꯂꯩꯔꯦ? ꯌꯥꯝ ꯊꯥꯖꯗꯅ ꯂꯥꯛꯏꯁꯤꯕꯣ?" ꯏꯝꯖꯥꯜꯅ, "ꯁꯨꯝ ꯏꯆꯝ ꯆꯝꯅ ꯆꯪꯂꯛꯑꯝꯕꯅꯤ, ꯂꯝꯕꯤ ꯊꯣꯛꯑꯦꯅ꯫" "ꯑꯣ, ꯑꯗꯨꯗꯤ ꯑꯩ ꯑꯉꯥꯡꯁꯤꯡꯗ ꯀꯣꯐꯤ ꯁꯦꯝꯍꯜꯂꯛꯀꯦ, ꯊꯛꯈꯤꯁꯦ꯫" "ꯌꯥꯔꯅꯤꯌꯦ, ꯑꯩ ꯀꯨꯏꯕ ꯌꯥꯔꯣꯏꯕ꯫" "ꯀꯌꯥꯝ ꯀꯨꯏꯗꯧꯔꯤꯒꯦ? ꯑꯊꯨꯕꯤꯗ ꯁꯦꯝꯍꯜꯂꯛꯀꯦ꯫ ꯑꯗꯣ ꯀꯔꯤ ꯂꯩꯔꯒꯦꯕ ꯌꯥꯝ ꯏꯊꯥ ꯊꯥꯖꯗꯅ ꯂꯥꯛꯏꯁꯤꯕꯣ?" "ꯅꯪ ꯑꯕꯤꯗ ꯀꯩꯝ ꯍꯥꯏꯗ꯭ꯔꯕꯣ?" "ꯑꯩꯅ ꯈꯜꯂꯕꯅꯤ, ꯃꯥꯒꯤ ꯋꯥꯐꯝ ꯑꯣꯏꯔꯝꯃꯅꯤꯁꯦ꯫" "ꯐꯥꯒꯤ ꯅꯠꯇꯦ ꯕꯤꯀꯦꯁ, ꯑꯩꯒꯤꯁꯦ ꯁꯤꯔꯤꯌꯁꯅꯦ꯫ ꯉꯁꯤ ꯑꯩꯅ ꯃꯤꯌꯥꯝ ꯃꯃꯥꯡꯁꯤꯗ ꯑꯁꯤꯒꯨꯝꯂꯕ ꯐꯤꯕꯝ ꯑꯃꯗ ꯂꯦꯞꯄ ꯉꯝꯂꯤꯕꯁꯤꯁꯨ ꯃꯍꯥꯛꯀꯤ ꯑꯁꯥꯗꯅꯤ꯫" "ꯒ꯭ꯌꯥꯟꯒ ꯇꯥꯖꯗ꯭ꯔꯦ ꯇꯧꯕꯤ ꯃꯌꯥꯝꯁꯦ꯫ ꯅꯪꯅ ꯀꯗꯣꯝꯗꯒꯤ ꯐꯩꯖꯤꯜꯂꯒ ꯄꯥꯝꯂꯨꯔꯤꯅꯣ ꯀꯣꯛꯀꯤ ꯇꯔꯥ ꯅꯥꯝꯃ ꯇꯠꯄ ꯅꯨꯄꯥꯗꯨꯗ? ꯍꯥꯏꯅ ꯇꯥꯅꯕ ꯋꯥꯈ꯭ꯔꯕ ꯃꯥꯃꯨꯛ ꯋꯥ ꯄꯦꯠꯄ ꯅꯨꯄꯥꯁꯨ ꯃꯅꯤꯄꯨꯔꯗ ꯅꯠꯇꯦ, ꯁꯪꯁꯥꯔꯁꯤꯗ ꯂꯩꯔꯝꯃꯣꯏ꯫" ꯏꯝꯖꯥꯜ ꯍꯥꯏꯐꯦꯠ ꯅꯣꯛꯐꯦꯠ ꯇꯧꯏ, ꯑꯗꯨꯒ "ꯃꯥꯒꯤ ꯑꯗꯨꯒꯨꯝꯂꯕ ꯃꯑꯣꯡꯗꯨꯗꯅꯤ ꯑꯩꯅ ꯍꯦꯟꯅ ꯉꯥꯎꯔꯤꯁꯦ꯫" "ꯑꯗꯨ ꯃꯇꯥꯡ ꯌꯧꯔꯛꯑꯗꯤ ꯑꯩ ꯁ꯭ꯋꯥꯏꯗꯒꯤ ꯅꯠꯇ꯭ꯔꯦ꯫" "ꯑꯗꯣ ꯃꯥ ꯌꯨꯝꯗ ꯂꯩꯇꯦ ꯍꯥꯏꯁꯦ ꯆꯨꯝꯕ꯭ꯔꯣ? ꯑꯗꯨꯒ ꯃꯥꯅ ꯔꯤꯁꯔꯁ ꯇꯧꯏ ꯍꯥꯏꯕꯗꯣ ꯅꯪ ꯈꯪꯕ꯭ꯔꯣ?" "ꯂꯩꯇꯦ, ꯑꯗꯨꯕꯨꯗꯤ ꯆꯨꯝꯃꯦ꯫ ꯑꯗꯣ ꯃꯥꯒꯤ ꯔꯤꯁꯔꯁ ꯍꯥꯏꯕꯒꯤꯗꯨꯗꯤ ꯑꯩꯈꯣꯏꯗ ꯐꯥꯎ ꯍꯥꯏꯗꯣꯛꯇꯦ꯫ ꯁ꯭ꯋꯥꯏ ꯁ꯭ꯋꯥꯏꯅꯤ ꯃꯥꯅ ꯃꯥꯡꯉꯤꯁꯦ꯫" "ꯍꯣꯏ, ꯐꯔꯦꯁꯦ꯫ ꯑꯗꯣ ꯅꯪ ꯌꯥꯅꯕ ꯈꯔ ꯍꯥꯏꯕꯤꯌꯨꯀꯣ꯫" "ꯍꯣꯏꯕ, ꯍꯣꯏꯕ, ꯃꯥꯅ ꯌꯥꯔꯛꯇ꯭ꯔꯁꯨ ꯅꯪ ꯂꯧꯖꯒꯦ ꯍꯥꯏꯕ ꯅꯨꯄꯥ ꯂꯥꯛꯀꯤ ꯃꯊꯛꯇ ꯂꯩ꯫ ꯀꯩꯝ ꯋꯥꯔꯨꯅꯨ꯫" ꯏꯝꯖꯦꯜ ꯍꯥꯏꯐꯦꯠ ꯃꯃꯤꯠꯇꯨ ꯄꯩꯔꯞꯅ ꯌꯦꯡꯉꯤ꯫ ꯕꯤꯀꯤꯁ ꯍꯥꯏꯐꯦꯠ ꯅꯣꯛꯐꯦꯠ ꯇꯧꯕꯒ, "ꯐꯥꯒꯤ ꯇꯧꯕꯅꯤꯍꯦ, ꯑꯃꯨꯛ ꯄꯩꯔꯒ ꯂꯩꯔꯝꯅꯤ꯫ ꯍꯥꯏꯕꯤꯒꯦ, ꯍꯥꯏꯕꯤꯒꯦ, ꯍꯟꯖꯟ ꯍꯟꯖꯟ ꯌꯥꯔꯛꯇ꯭ꯔꯤ ꯐꯥꯎꯕ ꯍꯥꯏꯕꯤꯒꯦ꯫" ꯏꯝꯖꯦꯜ ꯃꯣꯃꯣꯟ ꯇꯧꯔꯒ, "ꯍꯣꯏ, ꯁꯣꯏꯗꯅ ꯌꯥꯍꯜꯂꯛꯑꯣꯕꯀꯣ꯫" "ꯍꯥꯏꯕꯒꯤ ꯋꯥꯗꯤ ꯏꯀꯥꯏ ꯈꯪꯗꯦꯗꯨꯗꯪ ꯉꯥꯏꯔꯕꯅꯤ ꯅꯪꯒꯤꯕꯨ꯫ ꯑꯗꯣ ꯃꯥꯒꯤ ꯄꯥꯎꯒꯨꯝꯕꯒ ꯇꯥꯔꯗꯤ ꯑꯗꯨꯝ ꯍꯥꯏꯕꯤꯔꯛꯎꯀꯣ꯫" "ꯐꯒꯅꯤ, ꯐꯒꯅꯤ, ꯅꯅꯥꯏ ꯇꯧꯖꯔꯛꯀꯦ꯫" ꯄꯨꯡꯁꯦ ꯊꯦꯡꯖꯤꯜꯂꯛꯄꯅ ꯃꯍꯩ ꯃꯍꯩ ꯆꯥꯛ ꯇꯣꯛꯄ ꯂꯣꯏꯗꯨꯅ ꯇꯨꯝꯅꯕ ꯆꯪꯅꯔꯛꯏ꯫ ꯂꯤꯌꯣꯗꯤ ꯇꯝꯅꯕꯒ ꯅꯪꯍꯧꯗꯦ꯫ ꯍꯦꯛ ꯐꯃꯨꯡ ꯀꯥꯈꯠꯄꯒ ꯄꯣꯞ ꯇꯥꯅ ꯇꯨꯝꯊꯔꯛꯏ꯫ ꯑꯕꯤꯁꯦꯛ ꯂꯤꯌꯣꯅ ꯇꯨꯝꯂꯤꯕꯗꯨꯗ ꯍꯥꯏꯐꯦꯠ ꯌꯦꯡꯉꯤ꯫ ꯑꯗꯨꯒ, "ꯗꯤꯍꯦꯁꯤ ꯐꯥꯎꯗꯤ ꯆꯥꯛꯆꯩ꯫ ꯃꯅꯥꯛꯇ ꯕꯣꯝ ꯄꯣꯛꯈꯥꯏꯔꯕꯁꯨ ꯈꯪꯕꯤꯒꯗꯕ ꯅꯠꯇꯦ꯫" ꯑꯃꯨꯛꯁꯨ ꯍꯥꯏꯐꯦꯠ ꯘꯔꯤꯗꯨꯗ ꯌꯦꯡꯉꯤ꯫ "ꯉꯔꯥꯡ ꯃꯇꯝꯗꯣ ꯇꯥꯗꯤ ꯇꯥꯔꯛꯑꯦꯁꯦ꯫ ꯁꯛꯂꯛꯑꯔꯣꯏꯗꯣꯏ ꯖꯥꯠꯂꯅꯦ ꯉꯁꯤꯕꯣ? ꯇꯁꯦꯡꯅꯃꯛ ꯑꯩꯒꯤ ꯋꯥꯈꯜ ꯑꯣꯏꯗꯣꯔꯕ ꯇꯧꯔꯤꯁꯤꯕꯣ?" ꯍꯥꯏꯕꯒ ꯇꯝꯅꯕꯒ ꯅꯪꯍꯧꯗꯦ ꯍꯥꯏꯕꯗꯨꯅꯤ꯫ ꯃꯦꯡꯂꯕ ꯈꯣꯟꯖꯦꯜ ꯑꯃꯗꯒꯤ ꯅꯨꯡꯁꯤꯔꯕ ꯁꯨꯔꯗ ꯏꯁꯩ ꯁꯛꯄ ꯍꯧꯔꯛꯏ꯫ ꯑꯕꯤꯁꯦꯛ ꯃꯁꯥꯗꯨ ꯍꯨꯃꯥꯡ ꯑꯅꯞꯄꯤ ꯀꯥꯏ꯫ ꯑꯍꯤꯡꯒ ꯑꯣꯏꯔꯦ, ꯂꯣꯏꯅ ꯇꯨꯝꯅꯈꯤꯕꯅ ꯏꯆꯤꯛ ꯆꯤꯛꯄꯒ ꯍꯦꯟꯅ ꯍꯦꯟꯅ ꯃꯁꯥꯗꯨ ꯊꯛꯀꯠꯄ ꯍꯦꯟꯒꯠꯂꯛꯏ꯫ ꯑꯕꯤꯁꯦꯛ ꯇꯨꯝꯗꯨꯅ ꯂꯩꯔꯤꯕ ꯂꯤꯌꯣꯕꯨ ꯃꯁꯥꯗꯨ ꯅꯤꯛꯇꯨꯅ ꯍꯧꯗꯣꯔꯛꯏ꯫ "ꯚꯥꯏ, ꯇꯥꯕ꯭ꯔꯣꯁꯦ? ꯑꯁ, ꯑꯃꯨꯛꯇ ꯍꯧꯒꯠꯂꯛꯑꯣꯕꯁꯦ꯫ ꯑꯩꯅ ꯍꯥꯏꯕꯗꯣ ꯁꯛꯂꯛꯑꯦꯕ꯫ ꯇꯥꯕ꯭ꯔꯣ ꯃꯤ?" ꯐꯅ ꯀꯟꯅ ꯍꯧꯗꯣꯛꯆꯅꯕ ꯍꯣꯠꯅꯖꯩ, ꯑꯗꯨꯕꯨ ꯎꯄꯥꯏꯗꯤ ꯂꯩꯔꯝꯗ꯭ꯔꯦ꯫ ꯑꯕꯤꯁꯦꯛ ꯃꯇꯤꯟꯗꯨ ꯀꯨꯠ ꯂꯥꯎꯅ ꯌꯣꯠꯁꯤꯜꯂꯤ꯫ ꯑꯗꯨꯒ ꯑꯀꯣꯏꯕꯗꯣ ꯑꯃꯨꯛ ꯀꯤꯔꯨꯞ ꯀꯤꯔꯨꯞ ꯌꯦꯡꯉꯤ꯫ "ꯁꯤꯗꯤ ꯀꯩ ꯍꯥꯏꯔꯤꯕ? ꯀꯔꯤꯅꯣꯕ ꯏꯐꯝꯗ ꯇꯥꯍꯜꯂꯤꯕ ꯈꯣꯟꯖꯦꯜꯁꯤꯕꯣ? ꯇꯝꯅꯒꯦꯁꯨ ꯅꯁꯛꯇꯨ ꯎꯔꯒ ꯇꯝꯅꯧꯗꯅ꯫" ꯑꯁꯤ ꯍꯥꯏꯔꯒ ꯐꯩꯖꯨꯞ ꯃꯅꯨꯡꯗꯨꯗ ꯃꯀꯣꯛꯇꯨ ꯀꯨꯞꯁꯤꯟꯗꯨꯅ ꯂꯩ꯫ ꯁꯛꯂꯛꯂꯤꯕ ꯈꯣꯟꯖꯦꯜꯗꯨꯁꯨ ꯂꯦꯞꯄ ꯅꯥꯏꯗꯦ꯫ ꯑꯍꯤꯡ ꯅꯣꯡꯌꯥꯏ ꯊꯦꯡꯂ ꯊꯦꯡꯂꯒ ꯍꯦꯟꯅ ꯁꯛꯄꯒꯤ ꯃꯈꯣꯜꯗꯨ ꯍꯧꯕ ꯍꯦꯟꯒꯠꯂꯛꯏ꯫ ꯁꯣꯝꯗꯗꯤ ꯑꯚꯤꯁꯦꯛ ꯃꯁꯥꯗꯨ ꯈꯪꯅꯤꯡꯕꯒ ꯀꯤꯕꯒꯅ ꯌꯥꯔꯝꯗ꯭ꯔꯦ꯫ ꯅꯣꯡꯉꯥꯜꯂꯦ꯫ ꯂꯤꯑꯣ ꯃꯥꯅ ꯃꯤꯀꯞ ꯊꯣꯛꯂꯛꯄꯗ ꯑꯚꯤꯁꯦꯛ ꯎꯏꯔꯒ ꯈꯞ ꯈꯞ ꯆꯤꯡꯂꯒ ꯂꯩꯔꯝꯕꯗꯨꯗ, "ꯑꯦ, ꯀꯩꯅꯣ ꯁꯤꯕꯣ? ꯑꯌꯨꯛ ꯅꯨꯃꯤꯗꯥꯡ ꯑꯣꯟꯅꯔꯕ ꯖꯥꯠꯂꯥ? ꯑꯍꯤꯡꯗꯅ ꯇꯨꯝꯗ꯭ꯔꯒ ꯍꯦꯛ ꯅꯣꯡꯉꯥꯜꯂꯛꯄꯒ ꯇꯨꯝꯃꯤꯁꯤꯕꯣ? ꯍꯥꯟꯅꯕꯨ ꯁꯨꯃꯥꯏꯅ ꯇꯧꯕ꯭ꯔꯅꯦ? ꯇꯧꯗꯦꯗ꯫ ꯐꯩ ꯐꯩ, ꯃꯌꯥꯝꯒ ꯇꯣꯉꯥꯟꯕ ꯏꯇꯥꯎꯅꯤ꯫ ꯑꯗꯨꯝ ꯏꯇꯣꯞ ꯇꯣꯞꯄ ꯇꯥꯕꯅꯤ꯫" ꯑꯁꯤ ꯍꯥꯏꯔꯒ ꯌꯥꯝ ꯍꯔꯥꯎꯅ ꯑꯚꯤꯁꯦꯛꯇ ꯐꯩꯖꯨꯞꯀꯗꯨ ꯆꯤꯡꯈꯠꯄꯤꯔꯛꯏ꯫ ꯑꯗꯨꯒ, "ꯇꯨꯝꯃꯣ, ꯇꯨꯝꯃꯣ, ꯑꯩ ꯍꯧꯒꯠꯂꯝꯃꯦꯀꯣ꯫ ꯇꯥꯕ꯭ꯔꯣ ꯃꯇꯥꯎ?" ꯑꯚꯤꯁꯦꯛ ꯇꯨꯝꯅꯤꯡꯕꯒꯤ ꯃꯌꯥꯏꯗꯨꯅꯒ ꯀꯧꯔꯤꯕꯗꯨ ꯇꯥꯕꯤꯕ ꯅꯠꯇꯦ꯫ ꯑꯌꯨꯛꯇꯨꯗ ꯄꯣꯞ ꯇꯥꯕ ꯃꯈꯩ ꯇꯨꯝꯊꯔꯛꯏ꯫ ꯁꯣꯝꯗ ꯃꯤꯡꯁꯦꯜ ꯍꯣꯏꯒꯤ ꯏꯃꯨꯡꯗꯗꯤ ꯂꯣꯏꯔꯦ꯫ ꯄꯩꯁꯥꯒꯤ ꯁꯦꯜ ꯊꯧꯕ ꯂꯥꯛꯏꯕ ꯃꯌꯥꯝꯗꯨꯒ ꯑꯣꯟꯁꯤꯟ ꯑꯣꯟꯁꯤꯟꯗꯅ ꯌꯧ ꯌꯧ ꯈꯠꯅꯔꯝꯃꯤ꯫ ꯃꯤꯌꯥꯏ ꯆꯜꯂꯕꯤ ꯃꯧ ꯑꯃꯅ ꯍꯥꯏꯐꯦꯠ ꯃꯈꯣꯜ ꯀꯜꯂꯞꯅ, "ꯀꯔꯤꯅꯣꯅꯦ ꯀꯦꯇꯨꯀꯤ ꯅꯪꯅ ꯇꯧꯔꯤꯁꯤꯕꯣ? ꯅꯆꯥꯅꯦꯅ ꯁꯣꯅꯣ ꯆꯨꯔꯤꯔꯥ ꯆꯨꯗ꯭ꯔꯤꯕꯔꯥ ꯈꯪꯗꯕꯤ ꯑꯃ ꯄꯣꯛꯁꯤꯜꯂꯦ ꯍꯥꯏꯔꯒ ꯍꯨꯏꯒꯨꯝꯅ ꯑꯣꯟꯁꯤꯟ ꯑꯣꯟꯁꯤꯟ ꯆꯤꯛꯍꯜꯂꯤꯁꯤꯕꯣ?" ꯀꯦꯇꯨꯀꯤꯅ, "ꯍꯦ ꯆꯥꯎꯕꯤ, ꯑꯗꯨꯃꯥꯏꯅꯒ ꯏꯆꯥ ꯄꯛꯁꯤꯜꯂꯛꯀꯅꯨꯗ꯫ ꯅꯠꯇꯦ, ꯅꯈꯣꯏꯒꯤ ꯁꯦꯜ ꯃꯌꯥꯝꯗꯨꯕꯨ ꯑꯩꯈꯣꯏꯅ ꯃꯠꯂꯒ ꯍꯥꯠꯇꯨꯔꯕ ꯁꯤꯅꯤꯗ꯫ ꯑꯩꯈꯣꯏꯁꯨ ꯑꯉꯝ ꯑꯉꯝꯕꯗꯤ ꯁꯤꯡꯅꯕ ꯑꯃ ꯇꯧꯔꯤ꯫ ꯃꯠꯇꯅ ꯆꯍꯤ ꯀꯌꯥ ꯁꯤꯡꯂꯛꯇꯕꯒꯤ ꯍꯥꯠꯂꯕꯗꯨꯗ ꯑꯃꯨꯛꯀꯁꯨ ꯑꯆꯨꯝꯕ ꯁꯥꯔꯤꯅꯤꯅꯦ꯫ ꯍꯣ, ꯀꯔꯝ ꯀꯥꯟꯗꯕꯨ ꯁꯤꯡꯒꯦ ꯍꯥꯏꯔꯤꯅꯣ?" ꯃꯤꯡꯁꯦꯜꯅ, "ꯐꯔꯦ ꯐꯔꯦ, ꯏꯅꯦ ꯍꯣꯏꯅꯁꯨ ꯇꯣꯜꯂꯤꯕ ꯁꯦꯜ ꯃꯌꯥꯝꯁꯦ ꯃꯠꯇꯅ ꯍꯥꯠꯈ꯭ꯔꯦ ꯍꯥꯏꯔꯕꯅꯤꯅ ꯑꯩꯈꯣꯏꯁꯨ ꯑꯃꯨꯛ ꯍꯟꯅ ꯁꯨꯛꯄꯤ ꯄꯤꯔꯔꯣꯏ꯫ ꯊꯧꯅꯤꯡꯉꯒ ꯊꯧꯖꯔꯣ, ꯅꯋꯥ ꯑꯝꯇ ꯂꯧꯗꯦ ꯁꯤꯗꯩꯗꯤ꯫" ꯆꯥꯎꯕꯤꯅ, "ꯀꯌꯥꯗ ꯎꯁꯤꯠꯈꯤꯗ꯭ꯔꯤꯕꯅꯣ? ꯍꯦ ꯑꯉꯥꯎꯕꯤ, ꯁꯣꯅꯣ ꯆꯨꯕꯤ, ꯃꯃꯤꯡꯅꯦꯅ ꯃꯤꯡꯁꯦꯜ ꯀꯥꯏꯅ꯫ ꯍꯣ, ꯅꯁꯛꯇꯨ ꯎꯕꯗ ꯃꯤꯡꯁꯦꯜꯒ ꯂꯣꯏꯅ ꯀ꯭ꯔꯦꯛ ꯆꯠꯈꯤꯕ ꯇꯥꯔꯦꯅꯦ꯫" ꯀꯦꯇꯨꯀꯤꯅ, "ꯍꯦꯔꯥ ꯆꯥꯎꯕꯤ, ꯅꯪꯁꯨ ꯍꯥꯏꯔꯦꯅ ꯄꯪꯍꯥꯏ ꯍꯥꯏꯔꯦꯗ꯫ ꯅꯈꯣꯏꯒꯤ ꯁꯦꯜꯗꯨꯒ ꯏꯆꯥꯒꯤ ꯃꯁꯛꯁꯤꯒ ꯀꯔꯤ ꯃꯔꯤ ꯂꯩꯅꯒꯦ? ꯑꯗꯨꯒꯨꯝꯕ ꯃꯤꯑꯣꯏꯕꯒꯤ ꯙꯔꯃ ꯂꯩꯇꯕ ꯂꯤꯆꯠꯇꯨꯗꯤ ꯆꯠꯅꯔꯣꯏꯁꯤꯗ꯫" ꯆꯥꯎꯕꯤꯅ, ꯍꯣ, ꯙꯔꯃ ꯂꯩꯕꯤ, ꯙꯔꯃ ꯌꯥꯝ ꯂꯩꯕꯤꯔꯗꯤ ꯇꯣꯜꯂꯤꯕ ꯄꯩꯁꯥ ꯃꯌꯥꯝꯗꯣ ꯁꯦꯟꯗꯣꯏꯒ ꯁꯦꯂꯦꯞꯀ ꯄꯨꯟꯅ ꯁꯤꯡꯗꯣꯛꯄꯤꯔꯛꯑꯣꯗꯅ꯫ ꯀꯩ ꯊꯣꯛꯑꯦꯅ ꯉꯥꯡꯖ ꯁꯥꯔꯤꯅꯣ? ꯄꯨꯂꯤꯁ ꯇꯥꯛꯀꯦꯕ, ꯈꯪꯅꯤ꯫ ꯑꯗꯨꯒ ꯅꯃꯥ ꯅꯆꯥ ꯑꯅꯤꯃꯛ ꯀꯩꯁꯨꯝ ꯖꯦꯜꯗꯨꯗ ꯅꯝꯁꯤꯟꯒꯦꯕ, ꯌꯦꯡꯉꯨꯗꯅ꯫" ꯃꯤꯡꯁꯦꯜꯅ, "ꯍꯣꯏꯅꯦ, ꯏꯅꯦ, ꯑꯗꯨꯅ ꯐꯔꯅꯤ꯫ ꯐꯅ ꯑꯗꯨꯝ ꯐꯔꯦ꯫ ꯑꯃꯠꯇ ꯁꯥꯟꯇꯤꯗ ꯅꯨꯡꯉꯥꯏꯅ ꯑꯗꯨꯝ ꯖꯦꯜꯗꯨꯗ ꯂꯩꯔꯨꯈꯤꯒꯦ꯫ ꯉꯁꯤꯒꯤ ꯆꯦꯡꯁꯨ ꯂꯩꯇ꯭ꯔꯤꯕꯅꯤ꯫ ꯌꯥꯝ ꯇꯥꯟ ꯆꯥꯟꯅꯔꯦ꯫ ꯏꯅꯦ, ꯍꯧꯖꯤꯛꯃꯛ ꯀꯧꯕꯤꯔꯣ꯫ ꯑꯥꯗ ꯍꯋꯥꯏ ꯆꯥ ꯆꯥꯗꯅ ꯅꯨꯡꯉꯥꯏꯅ ꯑꯃꯨꯛꯇ ꯁꯥꯟꯇꯤꯗ ꯂꯩꯔꯨꯒꯦ꯫ ꯄꯩꯁꯥ ꯊꯧꯕꯁꯨ ꯂꯥꯛꯑꯔꯣꯏ꯫ ꯐꯅ ꯑꯗꯨꯝ ꯐꯔꯦ꯫" ꯆꯥꯎꯕꯤꯅ, "ꯀꯌꯥꯗ ꯎꯁꯤꯠꯇ꯭ꯔꯤꯕꯅꯣꯅꯦ, ꯉꯥꯈꯥ ꯅꯪꯃꯛꯂꯁꯨ꯫" ꯑꯁꯤ ꯍꯥꯏꯔꯒ ꯆꯤꯡꯂꯒ ꯀꯧꯔꯛꯏ, "ꯍꯦ, ꯑꯉꯥꯎꯕꯤ!" ꯃꯤꯡꯁꯦꯜꯁꯨ ꯌꯥꯝ ꯍꯥꯎꯇꯅ ꯆꯤꯡꯉꯒ ꯈꯨꯝꯃꯛꯏ, "ꯍꯥꯎꯅꯦ!" ꯇꯧꯅꯔꯤꯕ ꯉꯁꯥꯏꯗꯒꯤ ꯂꯤꯂꯥ ꯃꯌꯥꯝꯗꯨ ꯂꯤꯌꯣ ꯑꯃꯗꯤ ꯑꯚꯤꯁꯦꯛꯁꯨ ꯃꯈꯣꯏꯒꯤ ꯔꯨꯝꯗꯒꯤ ꯇꯥꯔꯤꯕꯅꯤ꯫ ꯑꯚꯤꯁꯦꯛꯇꯤ ꯑꯁꯤꯒꯨꯝꯕ ꯊꯧꯗꯣꯛ ꯈꯠꯅ ꯆꯩꯅꯕꯁꯤ ꯑꯃꯨꯛꯇ ꯐꯥꯎꯕ ꯎꯔꯛꯇꯕꯅꯤꯅ ꯌꯥꯝ ꯄꯥꯈꯠꯅ ꯍꯥꯏꯔꯛꯏ, "ꯑꯁ, ꯃꯇꯥꯎ, ꯑꯃꯨꯛꯇ ꯈꯥꯝꯗꯣꯛꯑꯝꯃꯨꯁꯦ ꯃꯤ ꯅꯪꯕꯣ꯫" ꯂꯤꯌꯣꯅ, "ꯑꯩꯈꯣꯏꯅ ꯌꯥꯎꯔꯨꯕ ꯌꯥꯕ ꯅꯠꯇꯦꯕ꯫" "ꯑꯦ, ꯀꯩꯒꯤ? ꯉꯁꯥꯏꯗꯩ ꯂꯥꯎꯅꯔꯤꯕ ꯃꯌꯥꯝꯁꯦ ꯇꯥꯗ꯭ꯔꯤꯕꯣ ꯍꯥꯏꯕ? ꯁꯣꯏ ꯈꯠꯅ ꯆꯩꯅ ꯊꯣꯛꯅꯔꯛꯄ ꯇꯥꯔꯦ ꯍꯥꯏꯕꯅꯤ꯫" ꯂꯤꯌꯣ ꯀꯔꯤꯁꯨ ꯊꯧꯋꯥ ꯁꯥꯗꯅ ꯍꯥꯏꯔꯛꯏ, "ꯁꯦ, ꯃꯇꯥꯎ, ꯅꯪ ꯑꯗꯨꯝ ꯅꯪꯅ ꯇꯧꯒꯗꯕꯗꯣ ꯑꯗꯨꯝ ꯇꯧꯔꯒ ꯂꯩꯌꯨꯀꯣ꯫ ꯀꯔꯤꯝꯇ ꯇꯧꯔꯣꯏ꯫ ꯑꯁꯤꯒꯤ ꯈꯨꯈꯠꯅꯁꯤꯗꯤꯅꯦ, ꯆꯤꯟꯒꯤ ꯂꯥꯟꯅꯤ꯫ ꯆꯤꯟꯗ ꯑꯗꯨꯝ ꯂꯣꯏꯁꯤꯟꯈ꯭ꯔꯗꯕꯅꯦ꯫" "ꯑꯗꯨ ꯑꯣꯏꯔꯁꯨ ꯀꯩ ꯀꯩꯅꯣ ꯍꯥꯏꯔꯒ ꯈꯥꯝꯗꯣꯛꯎꯕꯅ ꯐꯠꯇ꯭ꯔꯣ? ꯏꯕꯥꯅꯤ ꯆꯪꯂꯒ ꯀꯩꯗꯧꯗꯣꯔꯤꯒꯦꯕ? ꯍꯥ? ꯏꯕꯥꯅꯤ ꯀꯩꯁꯨ ꯑꯣꯏꯔꯣꯏꯕ ꯆꯪꯂꯨꯕꯗ꯫ ꯈꯨꯏꯔꯒ ꯍꯜꯂꯛꯇꯧ ꯃꯉꯥꯏꯔꯦ ꯈꯥꯝꯗꯣꯛꯎꯕ꯭ꯔꯕꯨ꯫" "ꯑꯦ, ꯀꯩꯅꯣ ꯍꯥꯏꯁꯤꯕꯣ? ꯀꯩꯗꯧꯕꯒꯤ ꯏꯕꯥꯅꯤꯗꯤ ꯈꯨꯏꯔꯒ ꯆꯪꯂꯨꯗꯣꯏꯕ?" "ꯑꯣꯍꯣ, ꯑꯍꯣꯏꯕ ꯅꯪꯁꯦ ꯌꯥꯝ ꯉꯥꯡꯉꯦ꯫ ꯏꯕꯥꯅꯤꯅ ꯏꯄꯪ ꯄꯪꯅ ꯀꯔꯤꯅꯣ ꯀꯅꯥꯅꯣꯁꯨ ꯈꯪꯗꯅ ꯆꯪꯉꯨꯔꯣ, ꯈꯥꯝꯗꯣꯛꯎꯔꯣ꯫ ꯏꯕꯥꯅꯤ ꯈꯛꯇꯅꯤ ꯃꯈꯣꯏ ꯃꯌꯥꯝꯅ ꯑꯣꯟꯁꯤꯜꯂꯛꯑꯒ ꯆꯤꯛꯂꯛꯇꯧꯔꯤꯁꯦ꯫ ꯃꯗꯨꯗꯕꯨ ꯈꯨꯏꯗ꯭ꯔꯒ ꯁ꯭ꯃꯥꯏꯂꯤꯡ ꯐꯦꯁꯇꯒ ꯂꯥꯛꯁꯦ ꯍꯥꯏꯔꯣ? ꯅꯔꯥꯏꯕꯛ ꯐꯔꯒꯅ ꯈꯨꯄꯥꯛꯂ ꯈꯨꯇꯨꯝꯂ ꯑꯃ ꯆꯥꯔꯛꯄꯁꯨ ꯌꯥꯏ꯫" ꯑꯚꯤꯁꯦꯛ ꯌꯥꯝ ꯉꯛꯅ, "ꯑꯦ, ꯈꯠꯅꯕ ꯈꯥꯝꯗꯣꯛꯄꯁꯦ ꯁꯨꯃꯥꯏꯅ ꯇꯧꯅꯕ꯭ꯔꯥ? ꯅꯨꯄꯥ ꯅꯪ ꯂꯥꯏꯔꯤꯛꯇꯕꯨ ꯃꯀꯣꯛ ꯇꯥꯖꯕꯒꯤ ꯋꯥꯅꯤ꯫ ꯁꯤꯒꯨꯝꯕꯗꯗꯤ ꯅꯪꯁꯦ ꯅꯥꯎ ꯇꯥꯔꯤ꯫ ꯇꯝꯕꯤꯈꯤꯗꯣꯏꯕ ꯌꯥꯝ ꯂꯩꯔꯤ, ꯋꯥꯠꯈꯤꯅꯤ꯫" ꯄꯨꯡꯁꯨ ꯊꯦꯡꯖꯤꯜꯂꯛꯄꯅ ꯌꯥꯆꯪꯂꯛꯄ ꯃꯇꯝ ꯑꯣꯏꯔꯛꯂꯦ꯫ ꯑꯚꯤꯁꯦꯛ ꯇꯦꯕꯜꯗꯨꯗ ꯍꯥꯏꯐꯦꯠ ꯂꯥꯏꯔꯤꯛꯁꯤꯡꯗꯨ ꯌꯦꯡꯗꯨꯅ ꯂꯩ꯫ ꯑꯗꯨꯒ ꯐꯃꯨꯡꯗꯨꯗꯅ ꯂꯤꯑꯣ ꯒꯦꯝ ꯁꯥꯟꯅꯗꯨꯅ ꯂꯩ꯫ ꯇꯟꯖꯥꯗꯨꯗ ꯑꯚꯤꯁꯦꯛꯀꯤ ꯐꯣꯟꯗꯒꯤ ꯀꯣꯜ ꯑꯃ ꯂꯥꯛꯑꯝꯃꯤ꯫ ꯑꯚꯤꯁꯦꯛ ꯃꯥꯒꯤ ꯐꯣꯟꯗꯨ ꯌꯦꯡꯂꯨꯕꯗ ꯑꯟꯅꯣꯟ ꯅꯝꯕꯔ ꯑꯣꯏꯔꯝꯕꯗꯨꯗ, "ꯍꯜꯂꯣ, ꯀꯅꯥ?" ꯐꯣꯟꯗꯨꯗꯒꯤ ꯌꯥꯝ ꯇꯞꯅ, "ꯑꯩꯅꯦ, ꯈꯪꯗ꯭ꯔꯕꯣ?" "ꯑꯩꯅꯦꯗꯤ ꯀꯅꯥ? ꯑꯩ ꯅꯪꯒꯤ ꯀꯟꯇꯦꯛꯁꯦ ꯑꯩꯒꯤ ꯁꯤꯗ ꯁꯦꯚ ꯇꯧꯔꯝꯗ꯭ꯔꯦ꯫ ꯁꯥꯎ ꯌꯥꯗꯦ꯫ ꯀꯅꯥ ꯑꯣꯏꯕꯤꯔꯕꯅꯣ?" "ꯏꯝꯖꯜꯅꯦ꯫" "ꯏꯝꯖꯜ?" ꯂꯤꯑꯣ ꯑꯚꯤꯁꯦꯛꯅ ꯏꯝꯖꯜ ꯍꯥꯏꯅ ꯄꯜꯂꯛꯄꯗꯨꯗ ꯒꯦꯝ ꯁꯥꯟꯅꯔꯝꯕꯒꯗꯨ ꯐꯠ ꯂꯦꯞꯄꯤ꯫ ꯑꯗꯨꯒ ꯃꯅꯥꯛ ꯆꯪꯁꯤꯜꯂꯒ ꯑꯅꯤꯗꯨꯅ ꯋꯥꯔꯤ ꯁꯥꯟꯅꯕꯗꯨꯗ ꯃꯅꯥꯀꯣꯡꯗꯨ ꯊꯥꯡꯖꯤꯜꯂꯛꯏ꯫ "ꯀꯃꯥꯏꯅ ꯇꯧꯔꯤꯅꯣ ꯑꯩꯐꯥꯎ ꯀꯥꯎꯕꯤꯔꯝꯃꯤꯁꯤꯕꯣ?" "ꯑꯩꯁꯨ ꯁꯦꯚ ꯇꯧꯔꯝꯗꯕꯗꯨꯗ ꯍꯥꯏꯐꯦꯠ ꯒ꯭ꯌꯥꯟ ꯃꯥꯡꯂꯨꯔꯦ꯫ ꯑꯦꯅꯤꯋꯦ, ꯀꯃꯥꯏꯅ ꯇꯧꯔꯤꯒꯦ?" "ꯀꯃꯥꯏ ꯇꯧꯕꯕꯨ ꯑꯗꯨꯝ ꯂꯩꯔꯤ, ꯍꯥꯟꯅꯒꯤ ꯍꯥꯃꯨ ꯍꯥꯃꯨ꯫ ꯄꯣꯊꯥꯕ ꯁꯪꯗꯦ꯫ ꯃꯤꯌꯥꯝꯒꯤ ꯁꯦꯕꯥ ꯇꯧꯅꯤ ꯍꯥꯏꯅ ꯆꯣꯡꯊꯣꯛꯂꯛꯑꯕꯅꯤꯅ ꯈꯔ ꯋꯥꯕ ꯇꯥꯔꯦꯅꯦ, ꯃꯌꯥꯝꯁꯤꯒꯤ ꯄꯦꯟꯅꯕ ꯇꯧꯕ ꯍꯥꯏꯕꯁꯤꯗꯤ꯫" "ꯍꯣꯏ, ꯁꯤꯅꯁꯨ ꯁꯤ ꯑꯣꯏꯈ꯭ꯔꯦ꯫ ꯑꯗꯣ ꯅꯪ ꯍꯟꯗꯛ ꯑꯅꯧꯕ ꯄ꯭ꯔꯣꯖꯦꯛ ꯑꯃ ꯇꯧꯋꯦ ꯍꯥꯏꯅ ꯍꯥꯏ꯫ ꯑꯩꯈꯣꯏꯁꯨ ꯀꯔꯤꯅꯣ ꯍꯥꯏꯕꯗꯣ ꯈꯪꯖꯕ ꯌꯥꯔꯣꯏꯗ꯭ꯔꯣ?" "ꯍꯥꯏꯗꯣꯏꯅꯦ꯫ ꯑꯗꯣ ꯍꯧꯖꯤꯛꯃꯛꯇꯤ ꯌꯥꯗ꯭ꯔꯤ꯫ ꯑꯩꯒꯤ ꯃꯥꯏ ꯄꯥꯛꯄ ꯃꯤꯀꯨꯞꯇꯨꯗ, ꯑꯗꯨꯗ ꯁꯣꯏꯗꯅ ꯍꯥꯏꯗꯣꯏꯅꯦ꯫" ꯏꯝꯖꯥꯜ ꯅꯣꯛꯐꯦꯠ ꯇꯧꯖꯩ꯫ ꯑꯗꯨꯒ, "ꯍꯣꯏ, ꯐꯔꯦ꯫ ꯑꯩ ꯃꯔꯛ ꯃꯔꯛꯇ ꯄꯥꯎ ꯐꯥꯎꯔꯛꯀꯦ꯫ ꯊꯝꯃꯒꯦ ꯉꯁꯤꯒꯤꯗꯤ꯫" "ꯍꯣꯏ, ꯀꯩꯝ ꯀꯥꯏꯗꯦ꯫" ꯐꯣꯟꯗꯨ ꯍꯦꯛ ꯊꯝꯈꯤꯕꯒ ꯂꯤꯑꯣ ꯌꯥꯝ ꯈꯪꯅꯤꯡꯅ, "ꯍꯧꯖꯤꯛꯀꯤꯗꯣ ꯀꯅꯥꯅꯣ? ꯏꯝꯖꯥꯜꯂꯣ? ꯏꯝꯖꯥꯜꯔꯕ?" ꯑꯚꯤꯁꯦꯛ ꯃꯥꯒꯤ ꯃꯑꯣꯡꯗꯨꯗ, "ꯑꯣꯏꯅꯤꯡꯕ ꯑꯃ ꯑꯣꯏꯖꯔꯝꯃꯅꯤꯁꯦ꯫ ꯅꯪꯅ ꯃꯥ ꯑꯣꯏꯍꯟꯒꯦꯁꯨ ꯃꯥꯏꯅ ꯑꯣꯏꯖꯔꯝꯃꯅꯤ꯫" ꯁꯦꯁ, ꯌꯥꯗꯦꯀꯣ꯫ ꯃꯅꯤꯄꯨꯔ ꯇꯣꯞ ꯅꯝꯕꯔ 1 ꯁ꯭ꯇꯥꯔ ꯑꯃꯅꯒ ꯀꯣꯜ ꯇꯧꯔꯛꯄꯁꯦ ꯌꯥꯝ ꯄꯣꯡꯊꯣꯛ ꯆꯥꯎꯊꯣꯛꯏꯀꯣ꯫ ꯌꯥꯗꯦꯀꯣ꯫ ꯑꯣ, ꯚꯥꯏ, ꯅꯪ ꯑꯃꯨꯛ ꯇꯧꯔꯛꯑꯕ? ꯄꯣꯡꯊꯣꯛꯄ ꯍꯥꯏꯁꯤ ꯀꯔꯤꯅꯣ? ꯆꯥꯎꯊꯣꯛꯄ ꯍꯥꯏꯁꯤꯅ ꯀꯔꯤꯅꯣ? ꯑꯩ ꯀꯩꯝꯇ ꯈꯪꯗꯦꯀꯣ꯫ ꯂꯥꯁꯇ ꯑꯩꯒꯤ ꯀ꯭ꯔꯁꯇꯨꯒ ꯑꯃꯨꯛ ꯈꯪꯅꯔꯒ ꯂꯩꯔꯝꯗꯣꯏꯔꯥ? ꯀꯥꯏꯗꯩꯅꯣ? ꯈꯔ ꯍꯦꯟꯃꯟꯗ꯭ꯔꯣ ꯅꯪꯒꯤꯗꯨꯗꯤ? ꯏꯆꯝ ꯆꯝꯅ ꯐ꯭ꯔꯦꯟ ꯑꯣꯏꯅ ꯈꯪꯅꯕꯅꯤ꯫ ꯚꯥꯞ ꯊꯤꯕ ꯅꯪꯁꯨ ꯑꯔꯣꯏꯕꯤꯅꯤ꯫ ꯑꯩ ꯆꯤꯡꯅꯗꯕ ꯉꯝꯗꯦꯗ꯫ ꯑꯣ, ꯚꯥꯏ꯫ ꯑꯗꯣ, ꯃꯊꯪ ꯑꯩꯈꯣꯏ ꯀ꯭ꯔꯁꯀ ꯎꯅꯗꯣꯏꯕꯒ ꯂꯩꯔꯗꯤ ꯑꯩꯁꯨ ꯂꯥꯛꯀꯦ꯫ ꯑꯁ, ꯋꯥꯔꯤꯗꯤꯕ꯫ ꯋꯥꯔꯤꯒ ꯅꯠꯇꯦ꯫ ꯃꯥꯔꯨꯕꯗꯩ ꯑꯇꯩ ꯑꯇꯣꯞꯄ ꯅꯨꯄꯤꯒ ꯊꯤꯅꯤꯡꯗ꯭ꯔꯦ꯫ ꯈꯪꯗ꯭ꯔꯦꯗ꯫ ꯑꯩꯒꯤꯃꯛ ꯑꯣꯏꯕ ꯐꯪꯍꯧꯗ꯭ꯔꯁꯨ ꯁꯦꯜꯐꯤ ꯐꯥꯎꯗꯤ ꯀꯥꯞꯃꯤꯟꯅꯕ ꯌꯥꯏꯗꯅ, ꯎꯅꯔꯗꯤ꯫ ꯐꯥꯒꯤ ꯅꯠꯇꯦ ꯍꯥꯏꯁꯤꯅꯤ꯫ ꯅꯪ ꯎꯅꯔꯗꯤ ꯑꯩ ꯂꯥꯛꯇꯣꯏꯅꯤꯀꯣ꯫ ꯑꯁꯨꯝꯅ ꯃꯊꯟꯇ ꯀꯔꯤ ꯀꯔꯤꯅꯣ ꯈꯔ ꯉꯥꯡꯂꯝꯂꯒ ꯉꯥꯡꯅ ꯉꯥꯡꯅ ꯇꯨꯝꯊꯈ꯭ꯔꯦ꯫ ꯑꯚꯤꯁꯦꯛ ꯃꯥꯒꯤ ꯃꯑꯣꯡꯗꯨꯗ, "ꯀꯩ ꯍꯥꯏꯕꯁꯤꯗꯤ? ꯋꯥ ꯉꯥꯡ ꯉꯥꯡꯅꯒ ꯇꯨꯝꯃꯝꯃꯤꯁꯤꯅ ꯀꯃꯥꯏꯅ ꯇꯧꯔꯤꯕ?" ꯑꯚꯤꯁꯦꯛ ꯃꯊꯟꯇ ꯍꯥꯏꯐꯦꯠ ꯅꯣꯛꯏ, ꯑꯗꯨꯒ ꯏꯁꯩꯗꯨ ꯌꯥꯝ ꯇꯞꯅ ꯊꯥꯔꯒ ꯍꯥꯏꯐꯦꯠ ꯋꯥꯜꯗꯨꯗ ꯉꯥꯊꯔꯒ ꯃꯃꯤꯠꯇꯨ ꯎꯏꯁꯤꯜꯂꯒ ꯂꯩ꯫ ꯐꯅ ꯀꯟꯅ ꯄꯣꯊꯥꯅꯕ ꯇꯧꯕꯅꯤ, ꯑꯗꯨꯕꯨ ꯇꯨꯝꯊꯧ ꯍꯥꯏꯕꯗꯤ ꯌꯥꯔꯝꯗꯦ꯫ ꯍꯥꯟꯅꯒꯨꯝꯅ ꯍꯥꯟꯅꯒꯤ ꯃꯇꯝꯗꯨꯗ ꯑꯃꯨꯛ ꯏꯁꯩ ꯁꯛꯄ ꯍꯧꯔꯛꯏ꯫ ꯑꯚꯤꯁꯦꯛ ꯎꯏꯁꯤꯜꯂꯝꯕ ꯃꯃꯤꯠ ꯑꯗꯨ ꯈꯪꯄꯥꯡ ꯄꯥꯡꯊꯣꯔꯛꯏ꯫ ꯃꯁꯥꯗ ꯀꯔꯤꯅꯣ ꯍꯥꯏꯕꯗꯨꯁꯨ ꯈꯪꯅꯤꯡꯂꯝꯃꯤ꯫ ꯑꯗꯨꯒ ꯑꯃꯨꯛꯁꯨ ꯃꯁꯥꯁꯨ ꯄꯥꯈꯠꯄꯗ ꯀꯤꯕꯅꯁꯨ ꯌꯥꯔꯝꯗꯦ꯫ ꯑꯚꯤꯁꯦꯛ ꯃꯃꯥꯟꯅꯕ ꯂꯤꯌꯣꯕꯨ ꯑꯃꯨꯛ ꯍꯧꯗꯣꯔꯛꯏ꯫ "ꯚꯥꯏ, ꯅꯪꯕꯨ ꯑꯃꯨꯛꯇ ꯍꯧꯒꯠꯂꯣ ꯍꯥꯏꯕ꯫ ꯑꯩꯅ ꯍꯥꯏꯕꯗꯣ ꯑꯃꯨꯛ ꯁꯛꯂꯛꯑꯦ ꯍꯥꯏꯕ꯫ ꯚꯥꯏ, ꯚꯥꯏ, ꯇꯥꯕ꯭ꯔꯣ? ꯏꯕꯥꯅꯤ ꯑꯃꯨꯛꯇ ꯌꯦꯡꯃꯤꯟꯅꯔꯨꯁꯦ ꯍꯥꯏꯕ꯫" ꯑꯃꯗꯨꯗꯤ ꯃꯁꯥꯒ ꯅꯣꯝꯃꯒ ꯍꯧꯗꯣꯔꯛꯄꯗꯨꯗ ꯃꯉꯣꯟꯗꯗꯤ ꯅꯥꯎꯁꯨꯝꯒꯨꯝꯅ ꯑꯣꯏꯅ ꯊꯣꯛꯈ꯭ꯔꯦ꯫ ꯑꯚꯤꯁꯦꯛꯇ ꯃꯁꯥꯒꯗꯨ ꯂꯩꯁꯤꯜꯂꯒ ꯀꯣꯟꯁꯤꯜꯂꯛꯏ꯫ ꯑꯚꯤꯁꯦꯛꯅ, "ꯄꯦꯜꯂꯕꯅꯤ ꯑꯩꯗ꯫ ꯍꯣꯏꯗ, ꯁꯤꯕ꯭ꯔꯥ ꯆꯪꯕ꯭ꯔꯥ ꯑꯩ ꯌꯦꯡꯗꯗꯤ ꯌꯦꯡꯂꯨꯔꯒꯦ꯫ ꯍꯦꯂꯣꯏ ꯑꯣꯏꯒꯦꯔꯥ, ꯚꯨꯠ ꯑꯣꯏꯒꯦꯔꯥ, ꯑꯩ ꯌꯦꯡꯗꯗꯤ ꯌꯦꯡꯂꯨꯔꯒꯦ꯫ ꯑꯁ, ꯑꯗꯣ ꯀꯤꯗꯤ ꯑꯣꯟꯊꯣꯛꯅ ꯀꯤꯈ꯭ꯔꯦꯗ ꯇꯧꯔꯤꯁꯦ꯫" ꯅꯨꯄꯥꯅꯕꯨ ꯁꯤꯔꯒ ꯁꯤꯔꯦ꯫ ꯍꯦꯛꯇ ꯆꯠꯂꯨꯔꯒꯦ꯫" ꯑꯁꯤ ꯍꯥꯏꯔꯒ ꯃꯈꯨꯠꯇ ꯇꯣꯔꯆ ꯂꯥꯏꯠ, ꯀꯦꯟꯗꯜ ꯑꯃꯗꯤ ꯃꯩꯈꯦꯠꯁꯤꯡꯗꯨ ꯄꯨꯂꯞ ꯍꯥꯞꯆꯤꯜꯂꯒ ꯃꯊꯟꯇ ꯊꯣꯛꯂꯛꯏ꯫ ꯊꯣꯛꯂꯛꯏꯅꯦꯅ ꯇꯧꯔꯤꯗꯨꯁꯨ ꯃꯁꯥꯗꯨ ꯇꯥꯁꯤꯜꯂꯒ ꯃꯀ꯭ꯂꯥꯛꯀꯗꯨ ꯀꯗ꯭ꯔꯛ ꯀꯗ꯭ꯔꯛ ꯅꯤꯛꯈꯩ ꯌꯦꯡ ꯌꯦꯡꯗꯨꯅ ꯊꯣꯛꯂꯛꯏ꯫ ꯑꯕꯤꯁꯦꯛꯅ, "ꯑꯩꯕꯨ ꯑꯍꯤꯡ ꯅꯣꯡꯌꯥꯏꯁꯤꯗꯕ ꯇꯨꯃꯤꯠ ꯐꯥꯎ ꯄꯥꯏꯗ꯭ꯔꯀꯥꯟꯁꯤꯗ ꯑꯩꯅ ꯊꯣꯛꯂꯛꯏꯁꯤꯕꯨ? ꯑꯁ, ꯀꯥꯟꯅꯗꯦ꯫ ꯂꯥꯏꯁꯣꯟ ꯏꯁꯩ ꯑꯃ ꯇꯥꯔꯒ ꯈꯔ ꯐꯕ꯭ꯔꯥ ꯌꯦꯡꯒꯦ꯫ ꯚꯨꯠ ꯄ꯭ꯔꯦꯠ ꯑꯣꯏꯔꯝꯃꯁꯨ ꯆꯪꯕ ꯉꯝꯗꯅꯕ꯫ ꯑꯗꯨꯅ ꯐꯔꯦ꯫" ꯑꯁꯤ ꯍꯥꯏꯔꯒ ꯐꯣꯟꯗꯨꯗꯒꯤ "ꯑꯣꯝ ꯖꯩ ꯖꯒꯗꯤ ꯍꯔꯦ" ꯏꯁꯩꯗꯨ ꯊꯥꯔꯒ ꯅꯨꯄꯤꯗꯨꯅ ꯁꯛꯂꯛꯂꯤꯕ ꯈꯣꯟꯖꯦꯜ ꯑꯗꯨꯒꯤ ꯃꯥꯏꯀꯩ ꯇꯝꯅ ꯂꯥꯛꯏ꯫ ꯁꯨꯝ ꯂꯥꯛꯄꯅ ꯂꯤꯌꯣ ꯍꯣꯏꯒꯤ ꯌꯨꯝꯗꯨꯒꯤ ꯌꯦꯅꯈꯥꯗꯨꯗ ꯆꯨꯝꯅ ꯁꯨꯝ ꯂꯥꯛꯏ꯫ ꯆꯥꯎꯅ ꯄꯨꯈ꯭ꯔꯤ ꯆꯧ ꯑꯃ ꯂꯩꯔꯤꯕꯗꯨꯒꯤ ꯃꯅꯥꯛꯇꯨꯗ ꯃꯁꯝ ꯃꯅꯥ ꯏꯐꯥ ꯐꯥꯔꯒ ꯏꯁꯩꯗꯨꯒꯤ ꯇꯥꯟꯊꯥꯗꯨꯗ ꯃꯀꯣꯛ ꯑꯗꯨ ꯅꯤꯛ ꯅꯤꯛꯇꯅ ꯀꯣꯟ ꯂꯤꯛ ꯐꯦꯡꯉꯒ ꯂꯩꯔꯝꯃꯤ꯫ ꯂꯩꯔꯝꯂꯤꯕ ꯐꯤꯕꯝꯗꯨꯗ ꯑꯕꯤꯁꯦꯛ ꯈꯪꯄ꯭ꯔꯦꯛ ꯈꯪꯅ ꯂꯥꯎꯔꯛꯑꯝꯃꯤ, "ꯍꯣꯏ ꯃꯥ!" ꯅꯨꯄꯤ ꯑꯗꯨꯁꯨ ꯃꯃꯥꯏꯗꯨ ꯐꯠ ꯂꯩꯊꯣꯛꯑꯒ ꯌꯦꯡꯉꯛꯏ꯫ ꯑꯁꯨꯝꯅ ꯌꯦꯡꯂꯛꯄꯗꯨꯗꯗꯤ ꯑꯕꯤꯁꯦꯛ ꯃꯪꯒ ꯃꯝꯂꯦ ꯂꯩꯔꯝꯂꯤꯕꯗꯨꯗ ꯄꯥꯈꯠꯄꯒ ꯀꯤꯕꯒ ꯒ꯭ꯌꯥꯟ ꯃꯥꯡꯗꯨꯅ ꯂꯦꯛꯊꯔꯛꯏ꯫ ꯑꯕꯤꯁꯦꯛ ꯃꯍꯥꯛꯅ ꯒ꯭ꯌꯥꯟ ꯇꯥꯔꯛꯄꯗꯗꯤ ꯂꯤꯌꯣ ꯍꯣꯏꯒꯤ ꯏꯃꯨꯡ ꯃꯅꯨꯡ ꯑꯃꯗꯤ ꯃꯥꯏꯕꯒ ꯇꯧꯔꯒ ꯇꯥꯏꯔꯦꯟ ꯃꯁꯥꯒ ꯇꯧꯔꯒ ꯂꯥꯏꯀꯠꯅꯗꯨꯅ ꯂꯩꯔꯝꯃꯤ꯫ ꯑꯕꯤꯁꯦꯛ ꯉꯔꯥꯡꯗꯒꯤ ꯅꯤꯛꯈꯤꯕ ꯄꯥꯈꯠꯈꯤꯕ ꯃꯤꯍꯨꯜꯗꯨ ꯍꯧꯖꯤꯛ ꯐꯥꯎꯕ ꯍꯜꯂꯝꯗ꯭ꯔꯤ꯫ ꯃꯁꯥꯗꯨ ꯁꯥꯔꯀꯥꯟꯗꯨꯗ ꯀꯝꯄꯣꯔ ꯃꯔꯣꯟ ꯃꯔꯣꯟꯅꯤ ꯂꯣꯜꯂꯒ ꯃꯁꯥꯗꯨ ꯅꯤꯛꯑꯒ ꯂꯩ꯫ ꯅꯨꯡꯁꯤ ꯌꯥꯝ ꯃꯊ꯭ꯋꯥꯏ ꯋꯥꯅ ꯍꯪꯖꯔꯛꯏ, "ꯑꯣꯖꯥ ꯃꯥꯏꯕ, ꯏꯕꯨꯡꯉꯣꯁꯤꯒꯤ ꯐꯤꯕꯝꯁꯤꯕꯨ?" ꯑꯣꯖꯥ ꯃꯥꯏꯕ ꯇꯣꯜꯍꯟꯗꯨ ꯃꯆꯤꯟꯗ ꯀꯔꯤ ꯀꯔꯤꯅꯣ ꯂꯥꯏꯁꯣꯟꯁꯨ ꯇꯤꯟꯁꯣꯟ ꯈꯔ ꯁꯣꯜꯂꯤ꯫ ꯑꯗꯨꯒ, "ꯍꯥꯏ, ꯏꯕꯦꯝꯃ, ꯁꯤꯗꯤ ꯈꯔ ꯂꯨꯒꯗꯧꯔꯤꯅꯦ꯫